PRꯁꯨ ꯂꯥꯛꯁꯜꯂꯦ꯫ ꯂꯩꯕꯥꯛꯁꯤ ꯃꯦꯟ ꯃꯥꯟ ꯑꯃ ꯇꯥꯗꯕ ꯍꯥꯏꯗꯨ ꯑꯣꯏꯔꯦ꯫ ꯀꯔꯤ ꯇꯧꯒꯗꯧꯅꯣ ꯈꯪꯗꯕ, ꯈꯣꯏꯔꯥꯡ ꯈꯣꯏꯁꯥꯎꯅꯕ, ꯆꯃꯝꯅꯕ꯫ ꯑꯗꯨ ꯀꯨꯀꯤꯒꯤ ꯀꯩꯅꯣ ꯑꯃ, ꯑꯆꯧꯕ ꯔꯦꯂꯤ ꯑꯃ ꯍꯌꯦꯡ ꯑꯣꯏꯔꯝꯒꯅꯤ, ꯗꯦꯠ 18 ꯁꯤꯗ ꯃꯅꯤꯄꯨꯔꯒꯤ ꯁꯤꯟꯕ ꯊꯨꯡꯅ ꯃꯣꯏꯅ ꯇꯥꯕ ꯃꯐꯝꯁꯤꯡꯗ ꯁꯤꯜꯂꯤ, ꯏꯟꯀ꯭ꯂꯨꯗꯤꯡ ꯀꯦꯄꯤꯇꯦꯜ ꯑꯣꯐ ꯏꯟꯗꯤꯌꯥ, ꯗꯦꯜꯂꯤꯗ꯫ ꯑꯗꯨ ꯃꯤꯒꯤꯗꯤ ꯊꯝꯖꯅꯤꯡꯉꯤ ꯋꯥꯐꯝꯗꯤ, ꯃꯤꯒꯤꯗꯤ ꯈꯣꯡꯖꯪ ꯆꯪꯁꯤꯟꯕ ꯅꯠꯇ꯭ꯔꯒꯅ ꯂꯥꯎꯕ ꯈꯣꯡꯕ, ꯃꯣꯏꯒꯤ ꯑꯄꯥꯝꯕ ꯗꯤꯃꯥꯟ, ꯃꯣꯏꯒꯤ ꯂꯦꯖꯤꯁꯂꯦꯆꯔ 10ꯗꯨ ꯌꯥꯎꯅ ꯄ꯭ꯔꯖꯥꯁꯤꯡ, ꯈꯨꯠꯂꯥꯏ ꯄꯥꯏꯕ ꯄꯥꯏꯗꯕ, ꯃꯣꯏ ꯄꯨꯝꯅꯃꯛ ꯆꯨꯡꯁꯤꯟꯅꯔꯀꯥꯟꯗ ꯃꯤꯒꯤ ꯗꯤꯃꯥꯟꯗꯨ ꯐꯪꯅꯕ ꯃꯣꯏꯅ ꯍꯥꯏꯔꯤꯕ ꯌꯨꯅꯤꯌꯟ ꯇꯦꯔꯤꯇꯣꯔꯤ ꯅꯠꯇ꯭ꯔꯒꯅ ꯁꯦꯄꯔꯦꯠ ꯑꯦꯗꯃꯤꯅꯤꯁꯇ꯭ꯔꯦꯁꯟꯗꯨ ꯆꯪꯁꯤꯟꯕ ꯂꯦꯞꯇꯦ꯫ ꯃꯗꯨꯒꯤ ꯗꯤꯃꯥꯟꯗꯨ ꯐꯪꯅꯕ ꯍꯣꯠꯅꯕꯁꯤ ꯂꯦꯞꯇꯦ ꯍꯥꯏꯕ ꯇꯥꯔꯦꯀꯣ꯫ ꯃꯣꯏꯗ ꯆꯣꯛꯊꯕ, ꯋꯥꯕ ꯀꯔꯤꯝ ꯂꯩꯇꯦ꯫ ꯑꯗ ꯑꯩꯈꯣꯏꯒꯤꯗꯤ ꯀꯩꯅꯣꯁꯤ ꯂꯣꯏꯈ꯭ꯔꯕꯒꯨꯝ, ꯑꯩꯈꯣꯏ ꯀꯩꯝꯇ, ꯀꯔꯤ ꯍꯥꯏꯇꯥꯔꯦ, ꯌꯥꯝꯅ ꯂꯥꯡꯁꯤ, ꯏꯔꯥꯡ ꯁꯥꯒꯠꯁꯤ ꯍꯥꯏꯕꯗꯤ ꯅꯠꯇꯦ꯫ ꯑꯗꯨꯕꯨ ꯑꯩꯈꯣꯏꯒꯤ ꯃꯤꯒꯤ ꯗꯦꯜꯂꯤꯗ ꯀꯩꯗ ꯀꯔꯥꯗ ꯇꯧꯔꯤꯕ ꯄ꯭ꯔꯣꯁꯦꯁꯁꯦ ꯃꯤꯅ ꯌꯥꯝ ꯊꯤꯅ ꯍꯦꯟꯅ ꯆꯪꯁꯤꯟꯕ, ꯑꯩꯈꯣꯏꯒꯤꯅ ꯑꯗꯨꯒꯨꯝꯕ ꯗꯦꯜꯂꯤꯗ ꯀꯩꯗ ꯀꯔꯥꯗ ꯏꯎ ꯎꯗꯦ꯫ ꯑꯩ ꯉꯔꯥꯡ ꯈꯛꯇꯪ ꯗꯦꯜꯂꯤꯗ ꯕꯦꯁ ꯇꯧꯕ ꯃꯩꯇꯩꯒꯤ ꯀꯣꯑꯣꯔꯗꯤꯅꯦꯇꯤꯡ ꯀꯃꯤꯇꯤ ꯑꯃꯈꯛꯅ ꯀꯟꯗꯦꯝ ꯇꯧꯕ ꯈꯣꯠꯄ, PR ꯂꯥꯛꯄ, ꯑꯐꯁꯄꯥ ꯊꯝꯖꯤꯟꯕ, ꯑꯗꯨꯒꯤ ꯈꯔ ꯎꯏ꯫ ꯑꯗꯨꯒꯨꯝꯕ, ꯑꯗꯨ ꯅꯠꯇꯕ ꯑꯩꯈꯣꯏꯒꯤ ꯂꯦꯖꯤꯁꯂꯦꯆꯔꯁꯤꯡꯅ ꯅꯠꯇ꯭ꯔꯒꯅ ꯑꯩꯈꯣꯏꯒꯤ ꯍꯦꯟꯅ ꯕ꯭ꯌꯨꯔꯣꯀ꯭ꯔꯦꯠ ꯑꯣꯐꯤꯁꯥꯔꯁꯤꯡ ꯅꯠꯇ꯭ꯔꯒꯅ ꯏꯟꯇꯦꯂꯦꯛꯆꯨꯋꯦꯜ ꯀꯥꯡꯕꯨꯅ ꯍꯦꯟꯅ ꯇꯛꯁꯟꯕ ꯈꯣꯠꯆꯟꯕ, ꯑꯗꯨ ꯇꯧꯕ ꯌꯥꯔꯣꯏ, ꯑꯗꯨ ꯇꯧꯕ ꯌꯥꯔꯣꯏ, ꯂꯩꯕꯥꯛ ꯀꯥꯏꯕ ꯌꯥꯔꯣꯏ ꯍꯥꯏꯕꯅꯆꯤꯡꯕ ꯑꯗꯨꯒꯨꯝꯕꯁꯤ ꯏꯎ ꯎꯗꯕ꯫ ꯑꯗꯩ ꯁꯨꯞꯅꯃꯛꯇ ꯃꯤ ꯍꯌꯦꯡ ꯗꯦꯠ 18ꯒꯤ ꯔꯦꯂꯤꯁꯤ ꯌꯦꯡꯕꯤꯌꯨꯕꯀꯣ꯫ ꯁꯤ ꯑꯩꯅ ꯄꯪꯍꯥꯏ ꯍꯥꯏꯕ ꯅꯠꯇꯦ, ꯌꯦꯡꯕꯤꯌꯨ꯫ ꯀꯌꯥꯃꯨꯛ ꯌꯥꯝꯅ ꯃꯤꯁꯦ ꯇꯠꯅ ꯊꯥꯅ ꯂꯩꯇꯅ ꯀꯌꯥꯃꯨꯛ ꯌꯥꯝꯅ ꯌꯥꯝꯃꯛꯀꯦꯁꯤ ꯌꯦꯡꯕꯤꯌꯨ꯫ ꯑꯗꯨꯛꯀꯤ ꯃꯇꯤꯛ ꯌꯥꯝꯃꯛꯀꯅꯤ, ꯑꯟꯑꯦꯛꯁꯄꯦꯛꯇꯦꯕꯜ ꯀꯣ, ꯊꯤꯅ ꯌꯥꯝꯃꯛꯀꯅꯤ꯫ ꯑꯩꯈꯣꯏꯒꯤꯅ ꯉꯔꯥꯡ ꯅꯍꯥꯟ ꯏꯃꯥ ꯏꯕꯦꯜꯁꯤꯡꯅ ꯂꯥꯎꯔꯤꯕ ꯈꯣꯡꯉꯤꯕ ꯇꯧꯔꯤꯁꯤꯡꯗꯨ ꯌꯦꯡꯕꯗ ꯀꯔꯤ ꯍꯥꯏꯇꯥꯔꯦ, ꯃꯣꯏꯒꯤ ꯊꯃꯣꯏꯗ, ꯏꯃꯥ ꯏꯕꯦꯜ ꯈꯔꯒꯤ ꯊꯃꯣꯏꯗꯗꯤ ꯄꯦꯟꯗꯕ ꯅꯨꯡꯉꯥꯏꯇꯕꯗꯤ ꯂꯩꯖꯕ, ꯄ꯭ꯔꯖꯥꯅꯗꯤ ꯑꯝꯇ ꯊꯣꯛꯂꯛꯇ꯭ꯔꯕ꯫ ꯑꯗꯨꯅ ꯃꯤ 5 10 5 10 ꯇꯧꯔꯒ ꯄꯦꯠ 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 ꯂꯥꯎꯕ ꯈꯣꯡꯕ ꯇꯧꯕꯗꯣ ꯏꯀꯥꯏꯕ, ꯅꯨꯡꯉꯥꯏꯇꯕ, ꯏꯁꯥꯗ ꯐꯨꯝꯕꯪꯅꯕ ꯀꯩꯅꯣꯝꯃ ꯏꯐꯥꯎ ꯐꯥꯎꯋꯦꯕ꯫ ꯑꯗꯨꯅ ꯍꯧꯖꯤꯛ ꯂꯩꯕꯥꯛ ꯀꯥꯏꯕꯗꯤ ꯌꯥꯗꯕꯅꯤꯅ ꯇꯧꯒꯗꯕ CSOꯁꯤꯡꯅ ꯃꯥꯡ ꯊꯥꯕꯤꯔꯣ, ꯏꯃꯥ ꯏꯕꯦꯟ ꯄ꯭ꯔꯖꯥ ꯄꯨꯝꯅꯃꯛꯅ ꯃꯥꯡ ꯊꯥꯕꯤꯔꯣ꯫ ꯑꯩꯈꯣꯏꯁꯨ ꯇꯨꯡꯗ ꯏꯟꯅꯖꯔꯒꯦ꯫ ꯑꯩꯈꯣꯏꯅ ꯀꯔꯤꯅꯣ ꯇꯧꯕ ꯌꯥꯕꯗꯨꯁꯨ ꯑꯩꯈꯣꯏꯁꯨ ꯄꯥꯡꯕ ꯌꯥꯕꯁꯨ ꯄꯥꯡꯁꯤꯟꯖꯔꯒꯦ꯫ ꯑꯗꯣ ꯌꯦꯡꯉꯨꯅꯦ, ꯁꯨꯃꯥꯏꯅ ꯁꯨꯝ ꯂꯩ ꯇꯥꯔꯒꯗꯤ ꯃꯣꯏꯒꯤ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯌꯨꯅꯤꯌꯟ ꯇꯦꯔꯤꯇꯣꯔꯤꯁꯦ ꯏꯟꯗꯤꯌꯥ ꯒꯣꯔꯃꯦꯟꯅ ꯄꯤꯗ꯭ꯔꯁꯨ, ꯃꯅꯤꯄꯨꯔ ꯒꯣꯔꯃꯦꯟꯅ ꯄꯤꯗ꯭ꯔꯁꯨ, ꯑꯩꯈꯣꯏꯅ ꯌꯥꯅꯤꯡꯗ꯭ꯔꯁꯨ, ꯃꯇꯝꯒꯤ ꯃꯇꯨꯡ ꯏꯟꯅ ꯃꯣꯏ ꯑꯗꯨꯝ ꯂꯧꯈꯤꯗ ꯌꯥꯔꯔꯣꯏ, ꯁꯨꯃꯥꯏꯅ ꯁꯨꯝ ꯂꯩ ꯇꯥꯔꯒꯗꯤ꯫ ꯃꯔꯝꯗꯤ ꯀꯩꯒꯤꯅꯣ ꯍꯥꯏꯔꯀꯥꯟꯗ, ꯍꯧꯖꯤꯛ ꯅꯦꯁꯅꯦꯜ ꯍꯥꯏꯋꯦ ꯅꯝꯕꯔ 2 ꯆꯠꯄ ꯌꯥꯗ꯭ꯔꯦ ꯍꯥꯏꯔꯕꯅꯤꯅ, ꯃꯣꯏꯒꯤ ꯇꯣꯉꯥꯟꯕ ꯍꯥꯏꯋꯦ ꯑꯃ ꯁꯤꯗ ꯆꯥꯎꯅ ꯁꯦꯝꯃꯤꯁꯤꯅꯦꯕ, ꯖꯔꯃꯟ ꯔꯣꯗ, ꯇꯥꯏꯒꯔ ꯔꯣꯗ, ꯑꯗꯨ ꯑꯗꯥꯅ ꯇꯧꯗꯅ꯫ ꯁꯤ ꯀꯅꯥꯅ ꯈꯪꯉꯤ? ꯒꯣꯔꯃꯦꯟ ꯑꯣꯐ ꯏꯟꯗꯤꯌꯥꯅ ꯈꯪꯉꯤ, ꯒꯣꯔꯃꯦꯟ ꯑꯣꯐ ꯃꯅꯤꯄꯨꯔꯅ ꯈꯪꯉꯤ, ꯑꯩꯈꯣꯏ ꯄꯨꯝꯅꯃꯛꯅ ꯈꯪꯉꯤ꯫ ꯀꯅꯥꯝꯇꯅ ꯊꯤꯡꯉꯨꯕꯗꯤ ꯉꯝꯗꯦ, ꯃꯔꯝꯗꯤ ꯐꯥꯎꯕ ꯌꯥꯗ꯭ꯔꯕꯅꯤꯅ꯫ ꯑꯗꯨꯅ ꯃꯣꯏꯅ ꯀꯌꯥꯝ ꯁꯥꯊꯤꯒꯦꯅ, ꯍꯥꯏꯔꯤꯕ ꯏꯂꯤꯒꯦꯜ ꯑꯣꯏꯕ, ꯒꯣꯔꯃꯦꯟꯅ ꯑꯦꯄ꯭ꯔꯨꯞ ꯇꯧꯗꯕ, ꯃꯁꯛ ꯈꯪꯗꯕ ꯍꯥꯏꯋꯦꯁꯤ ꯃꯤꯅꯤꯁꯇ꯭ꯔꯤ ꯑꯣꯐ ꯔꯣꯗ ꯇ꯭ꯔꯥꯟꯁꯄꯣꯔꯠꯇ ꯀꯣꯏꯂꯥ ꯊꯥꯕꯤꯌꯨꯅ ꯆꯦ ꯊꯥ ꯉꯝꯃꯤꯅꯦ ꯀꯨꯀꯤꯒꯤ ꯁꯥꯊꯤꯕꯩ ꯆꯥꯡꯁꯦ ꯀꯣ꯫ ꯃꯣꯏ ꯁꯨꯝ ꯇꯛꯁꯜꯂꯛꯑꯗꯤ ꯊꯥꯔꯛꯄꯁꯨ ꯌꯥꯏ꯫ ꯑꯗꯨꯅ ꯃꯇꯝꯒꯤ ꯃꯇꯨꯡ ꯏꯟꯅ ꯁꯦ ꯑꯩꯈꯣꯏꯗꯤ ꯏꯝꯐꯥꯜꯗ ꯂꯥꯛꯄ ꯌꯥꯗ꯭ꯔꯕꯅꯤꯅ ꯀꯣ, ꯍꯥꯔꯠ ꯑꯣꯐ the ꯁꯤꯇꯤꯗ ꯂꯥꯛꯄ ꯌꯥꯗ꯭ꯔꯕꯅꯤꯅ ꯑꯩꯈꯣꯏꯒꯤ ꯐꯣꯔꯦꯟ ꯆꯠꯅꯕ ꯄꯥꯁꯄꯣꯔꯠ ꯑꯗꯨ ꯑꯗꯥ ꯌꯥꯝ ꯕꯦꯔꯥ ꯂꯩꯔꯦ꯫ ꯅꯍꯥꯟꯈꯩꯁꯨ ꯃꯣꯏ ꯗꯤꯃꯥꯟꯁꯨ ꯇꯧꯈ꯭ꯔꯕꯅꯤ, ꯄꯥꯁꯄꯣꯔꯠ ꯑꯣꯐꯤꯁ ꯁꯥꯕꯤꯌꯨꯅ ꯍꯥꯏꯔꯦꯅ ꯈꯜꯂꯁꯦ, ꯆꯨꯔꯆꯥꯟꯄꯨꯔꯗ ꯁꯥꯔꯦꯅ ꯈꯜꯂꯁꯦ, ꯑꯦꯛꯖꯥꯝꯄꯜ꯫ Then ꯑꯩꯈꯣꯏ ꯁꯦꯀ꯭ꯔꯦꯇꯔꯤꯌꯦꯠꯇ ꯂꯥꯛꯄ ꯌꯥꯗ꯭ꯔꯦ ꯏꯝꯐꯥꯜꯗ, ꯑꯗꯨꯅ ꯃꯁꯤ ꯌꯥꯝꯅ ꯐꯔꯛ ꯇꯥꯔꯦ꯫ ꯑꯗꯨꯅ ꯑꯩꯈꯣꯏꯒꯤ ꯃꯤꯅꯤ ꯁꯦꯀ꯭ꯔꯦꯇꯔꯤꯌꯦꯠ ꯑꯃ ꯆꯨꯔꯆꯥꯟꯄꯨꯔꯗ ꯑꯣꯔ ꯁꯝꯋꯦꯔ ꯀꯥꯡꯄꯣꯛꯄꯤꯗ ꯁꯥꯗ ꯌꯥꯗ꯭ꯔꯦꯅ ꯈꯜꯂꯁꯤ, ꯁꯥꯔꯦꯅ ꯈꯜꯂꯁꯤ꯫ Then ꯀꯣ, ꯑꯩꯈꯣꯏ ꯀꯩꯅꯣꯁꯤ, ꯄꯨꯂꯤꯁ ꯍꯦꯗꯀ꯭ꯋꯥꯔꯇꯔꯁꯤ ꯀꯩꯅꯣ ꯑꯃ ꯁꯥꯗ ꯌꯥꯗ꯭ꯔꯦꯅ ꯈꯜꯂꯁꯤꯀꯣ, ꯍꯦꯗꯀ꯭ꯋꯥꯔꯇꯔꯒꯤ ꯑꯣꯏꯕ ꯍꯦꯛ ꯃꯊꯪ ꯑꯃ DGꯅ ꯀꯟꯇ꯭ꯔꯣꯜ ꯇꯧꯗ꯭ꯔꯒꯁꯨ ADGꯒꯨꯝꯕ ꯑꯃꯅ, IGꯒꯨꯝꯕ ꯑꯃꯅ ꯀꯟꯇ꯭ꯔꯣꯜ ꯇꯧꯔꯒ ꯆꯨꯔꯆꯥꯟꯄꯨꯔꯗ ꯑꯣꯔ ꯁꯝꯋꯦꯔ ꯀꯥꯏꯗꯅꯣ ꯑꯃ ꯊꯝꯕꯤꯌꯣꯅ ꯍꯥꯏꯔꯦꯅ ꯈꯜꯂꯁꯤ, ꯑꯗꯨꯁꯨ ꯊꯝꯈ꯭ꯔꯦꯅ ꯈꯜꯂꯁꯤ꯫ ꯍꯧꯖꯤꯛ ꯃꯣꯏꯅ ꯃꯅꯤꯄꯨꯔꯁꯤ ꯃꯣꯏꯅ ꯀꯪꯂꯩꯄꯥꯛꯁꯤ ꯑꯗꯨꯅꯦ ꯑꯗꯥꯅꯦ ꯍꯥꯏꯔꯤ, ꯑꯩꯈꯣꯏꯁꯤ ꯂꯩꯅꯤꯡꯗ꯭ꯔꯦ ꯍꯥꯏꯔꯤ, ꯑꯗꯨ ꯍꯥꯏꯔꯤ, ꯑꯗꯥ ꯍꯥꯏꯔꯤ, ꯑꯗꯨꯕꯨ ꯇꯣꯂꯣꯞꯇꯤ ꯃꯅꯤꯄꯨꯔ ꯒꯣꯔꯃꯦꯟꯒꯤ ꯆꯥꯔꯤ꯫ ꯀꯨꯀꯤꯁꯤꯡꯅ ꯇꯣꯂꯣꯞꯇꯤ ꯃꯅꯤꯄꯨꯔ ꯒꯣꯔꯃꯦꯟꯒꯤ ꯆꯥꯔꯤ꯫ ꯉꯁꯤ ꯐꯥꯎꯕꯗ ꯑꯁꯨꯛ ꯀꯨꯏꯔꯕꯁꯤ ꯌꯦꯡꯉꯨꯅꯦ, ꯀꯨꯀꯤꯒꯤ ꯀꯔꯝꯕ CSOꯅ, ꯀꯨꯀꯤ ꯀꯔꯝꯕ ꯑꯥꯔꯝ ꯒ꯭ꯔꯨꯞ ꯑꯃꯅ, ꯀꯨꯀꯤ ꯀꯔꯝꯕ ꯂꯦꯖꯤꯁꯂꯦꯆꯔꯅ ꯂꯩꯕꯥꯛꯁꯤ, ꯏꯔꯥꯡꯁꯤ ꯀꯩꯅꯣ ꯀꯨꯏꯃꯟꯈ꯭ꯔꯦ, ꯂꯣꯏꯁꯤꯜꯂꯁꯤ ꯍꯥꯏꯅ ꯀꯅꯥꯅ ꯍꯥꯏꯕ ꯌꯥꯎꯈ꯭ꯔꯒꯦ? ꯅꯟ, ꯀꯅꯥꯝꯇ ꯌꯥꯎꯗꯦ, ꯀꯅꯥꯝ ꯌꯥꯎꯗꯦ꯫ ꯃꯣꯏꯗꯤ ꯏꯔꯥꯡꯁꯤ ꯊꯣꯛꯍꯟꯕꯁꯦ ꯑꯗꯨꯝ ꯄꯥꯝꯃꯦ꯫ ꯍꯦꯟꯅ ꯍꯦꯟꯅ ꯊꯣꯛꯏꯉꯩ ꯃꯣꯏꯗꯤ ꯑꯦꯗꯚꯥꯟꯇꯦꯖ ꯐꯪꯉꯦꯕ꯫ ꯃꯔꯝꯗꯤ ꯍꯧꯖꯤꯛ ꯑꯩꯅ ꯃꯃꯥꯡꯗ ꯊꯝꯖꯈꯤꯕꯗꯣ, ꯅꯣꯏ ꯂꯩꯃꯤꯟꯅꯕ ꯁꯨꯡꯌꯥ ꯌꯥꯗ꯭ꯔꯕꯅꯤꯅ ꯃꯣꯏꯒꯤꯁꯨ ꯀꯩꯒꯨꯝꯕ ꯈꯔ ꯇꯧꯗ ꯌꯥꯗꯕꯅꯤꯅ ꯍꯥꯏꯅ ꯑꯥꯗꯒꯤ ꯍꯥꯏꯔꯛꯄꯗꯨꯅꯦ ꯃꯣꯏꯅ ꯉꯥꯏꯔꯤꯁꯦ꯫ ꯑꯗ ꯑꯩꯈꯣꯏꯒꯤꯗꯤ CSOꯁꯤꯡꯅ ꯍꯥꯏꯔꯤ, ꯑꯩꯈꯣꯏꯒꯤ ꯂꯦꯖꯤꯁꯂꯦꯆꯔ ꯃꯌꯥꯝꯁꯤꯅ ꯍꯥꯏꯔꯤ ꯀꯣ, ꯏꯚꯟ ꯑꯩꯈꯣꯏꯐꯥꯎ ꯑꯗꯨꯝ ꯍꯥꯏꯕ ꯌꯥꯎꯔꯤꯁꯤꯅꯤ, ꯏꯔꯥꯡꯁꯤ ꯂꯣꯏꯁꯤꯟꯕꯅ ꯐꯩ, ꯑꯗꯨ ꯑꯗꯥꯅ ꯍꯥꯏꯔꯤꯁꯤꯅꯤ꯫ ꯑꯗꯣ ꯉꯁꯤ ꯐꯥꯎꯕꯗ ꯀꯨꯀꯤ ꯑꯃꯠꯇꯒꯤ ꯃꯆꯤꯟꯗꯒꯤ ꯏꯔꯥꯡ ꯂꯣꯏꯁꯤꯜꯂꯁꯦ ꯍꯥꯏꯕ ꯋꯥꯍꯩꯁꯦ ꯉꯁꯤꯐꯥꯎ ꯍꯥꯏꯔꯛꯇ꯭ꯔꯤ꯫ ꯑꯗꯨꯅ ꯑꯩꯈꯣꯏ ꯂꯤꯡꯖꯦꯜ ꯃꯥꯟꯅꯕ ꯌꯥꯝ ꯋꯥꯠꯂꯤ, ꯏꯔꯩꯆꯥꯁꯤꯡ꯫ ꯑꯗꯨꯅ ꯑꯩꯈꯣꯏ ꯃꯅꯤꯡ ꯍꯟꯕ ꯂꯩꯇꯦ, ꯑꯩꯈꯣꯏ ꯅꯤꯡꯍꯟꯅꯕ ꯀꯩꯝꯇ ꯂꯩꯇꯦ꯫ ꯑꯩꯈꯣꯏ ꯁꯛꯂꯣꯟ, ꯃꯇꯝ ꯃꯇꯝꯒꯤ ꯁꯛꯂꯣꯟ ꯂꯧꯕꯅ ꯃꯇꯝ, ꯀꯔꯤ ꯍꯥꯏꯇꯥꯔꯦ, ꯃꯇꯝ ꯃꯇꯝꯒꯤ ꯁꯛꯂꯣꯟ ꯂꯧꯔꯤ꯫ ꯑꯗꯨꯅ ꯃꯔꯝ ꯑꯣꯏꯔꯀꯥꯟꯗ ꯑꯩꯈꯣꯏ ꯈꯤꯇꯪ ꯍꯧꯖꯤꯛ ꯇꯨꯃꯤꯟꯅ ꯂꯩꯕꯅꯤ꯫ ꯃꯌꯥꯝꯒꯤ ꯃꯇꯨꯡ ꯏꯟꯅ ꯇꯧꯕ ꯌꯥꯕ ꯑꯩꯈꯣꯏ ꯑꯗꯨꯝ ꯃꯇꯝ ꯃꯇꯝꯒꯤ ꯁꯛꯂꯣꯟ ꯂꯧꯔꯛꯀꯅꯤ꯫ ꯑꯩꯈꯣꯏ ꯍꯤꯔꯥꯆꯟꯗ꯭ꯔꯒꯤ ꯁꯛꯂꯣꯟ ꯂꯧꯖꯔꯛꯀꯅꯤ꯫ ꯃꯁꯤꯗ ꯐꯥꯕ, ꯄꯨꯟꯕ, ꯁꯤꯕ, ꯅꯥꯕ ꯑꯩꯈꯣꯏ ꯀꯔꯤꯝꯇ ꯀꯤꯗꯦ꯫ ꯂꯩꯕꯥꯛꯀꯤꯅꯤ, ꯇꯨꯡꯒꯤ ꯏꯔꯩꯆꯥꯁꯤꯡꯒꯤꯗꯃꯛꯇꯅꯤ꯫ ꯑꯗꯨꯅ ꯂꯩꯕꯥꯛꯀꯤ ꯇꯧꯈ꯭ꯔꯤꯕ ꯃꯁꯛ ꯅꯥꯏꯕ, ꯂꯩꯕꯥꯛꯄꯨ ꯊꯃꯣꯏ ꯁꯦꯡꯅ ꯅꯨꯡꯁꯤꯖꯕ ꯀꯌꯥ ꯑꯃ ꯑꯟꯗꯃꯥꯟ ꯑꯦꯟ ꯅꯤꯀꯣꯕꯥꯔ ꯑꯥꯏꯂꯦꯟꯗ ꯖꯦꯜꯗ ꯊꯝꯕꯤꯈ꯭ꯔꯤꯗꯨꯅꯤ ꯄꯨꯟꯁꯤ ꯆꯨꯞꯄ꯫ Then ꯐꯥꯔꯁꯤ ꯇꯧꯔꯒ ꯊꯧꯔꯤ ꯌꯥꯜꯂꯒ ꯃꯤꯌꯥꯝ ꯃꯃꯥꯡꯗ ꯍꯥꯠꯈ꯭ꯔꯤꯗꯨꯅꯤ꯫ ꯑꯗꯨꯃꯥꯏꯅ ꯍꯥꯠꯂꯕꯁꯨ, ꯑꯗꯨꯃꯥꯏꯅ ꯄꯨꯟꯁꯤ ꯆꯨꯞꯄ ꯖꯦꯜꯗ ꯊꯝꯈ꯭ꯔꯕꯁꯨ, ꯂꯩꯕꯥꯛꯀꯤꯗꯃꯛꯇ ꯅꯨꯡꯁꯤꯅ, ꯂꯩꯕꯥꯛꯀꯤꯗꯃꯛꯇ, ꯂꯩꯕꯥꯛꯁꯤꯒꯤ ꯑꯩꯈꯣꯏ ꯂꯩꯔꯤꯀꯣ, ꯇꯨꯡꯒꯤ ꯃꯤꯔꯣꯜꯒꯤꯗꯃꯛꯇ ꯑꯩꯈꯣꯏ ꯂꯩꯔꯤꯀꯣ ꯍꯥꯏꯕ ꯈꯣꯜꯂꯥꯎꯗꯨ ꯂꯥꯎꯔꯝꯃꯒ, ꯏꯃꯥ ꯂꯩꯕꯥꯛꯅ ꯌꯥꯏꯐꯔꯦ, ꯀꯪꯂꯩꯄꯥꯛ ꯏꯃꯥꯅ ꯌꯥꯏꯐꯔꯦ, ꯃꯩꯇꯩ ꯄꯣꯛꯄꯤ ꯏꯃꯥꯅ ꯌꯥꯏꯐꯔꯦꯅ ꯂꯥꯎꯔꯝꯃꯒ ꯑꯩꯈꯣꯏ ꯉꯛꯇ ꯊꯧꯔꯤ ꯊꯨꯕꯗ ꯑꯩꯈꯣꯏ ꯑꯀꯤꯕ ꯂꯩꯇꯦ꯫ ꯑꯗꯨꯒꯤ ꯊꯧꯅꯥꯁꯤꯡ ꯑꯗꯣ, ꯃꯗꯨ ꯑꯩꯈꯣꯏ ꯏꯕꯨꯙꯧ ꯄꯥꯈꯪꯕ ꯄꯜꯂꯒ ꯁꯛꯈꯤꯕ ꯋꯥꯁꯛ ꯉꯥꯛꯇꯅꯤ꯫ ꯃꯗꯨ ꯑꯩꯈꯣꯏ ꯂꯣꯏꯅꯃꯛ ꯂꯩ꯫ ꯊꯧꯅꯥ ꯀꯔꯤꯝꯇ ꯍꯟꯗꯦ꯫ ꯂꯥꯟꯒꯤꯗꯃꯛꯇꯗꯤ ꯆꯤꯡꯈꯣꯡ ꯆꯤꯡꯌꯥ ꯈꯨꯗꯤꯡꯃꯛꯇ ꯑꯩꯈꯣꯏ ꯂꯣꯏꯅꯃꯛ ꯉꯥꯛꯊꯣꯛꯂꯛꯀꯦ꯫ ꯀꯔꯤꯃꯠꯇ ꯃꯣꯏ ꯆꯪꯕ ꯉꯝꯍꯜꯂꯣꯏꯒꯦ꯫ ꯃꯗꯨꯒꯤ ꯆꯞ ꯆꯥꯕ ꯗꯤꯐꯦꯟꯁ ꯑꯩꯈꯣꯏ ꯇꯧꯒꯅꯤ꯫ ꯑꯗꯨꯒ ꯏꯟꯇꯦꯂꯦꯛꯆꯨꯋꯦꯜꯁꯤꯡꯅ ꯊꯝꯖꯅꯤꯡꯕ ꯋꯥꯐꯝꯗꯤ, ꯗꯦꯜꯂꯤꯗ ꯀꯔꯤꯗ ꯀꯔꯥꯗꯒ ꯑꯣꯐꯤꯁꯤꯌꯦꯜꯂꯤ ꯑꯣꯏꯅ ꯃꯨꯚ ꯇꯧꯕ ꯌꯥꯕ, ꯄ꯭ꯔꯣꯁꯦꯁ ꯇꯧꯕ ꯌꯥꯕ ꯄꯣꯠꯁꯦ ꯑꯩꯈꯣꯏꯅ ꯇꯧꯕ ꯌꯥꯕ ꯄꯣꯠꯇꯤ ꯅꯠꯇꯕꯅꯤꯅ, ꯃꯗꯨꯃ ꯇꯧꯁꯟꯕꯤꯔꯣ, ꯅꯠꯇ꯭ꯔꯒꯗꯤ ꯂꯩꯕꯥꯛꯁꯦ ꯀꯥꯏ, ꯍꯣꯏ, ꯃꯌꯥꯝꯅꯕꯨꯗꯤ ꯀꯥꯏꯔꯦ ꯍꯥꯏ, ꯑꯗꯨ ꯑꯩꯗꯤ ꯀꯥꯏꯗ꯭ꯔꯤ ꯍꯥꯏꯒꯅꯤ꯫ ꯆꯪꯅꯕ ꯌꯥꯗꯕ ꯋꯥꯅꯤ, ꯈꯠꯅꯕꯅꯤꯅ ꯂꯩꯕꯥꯛ ꯀꯥꯏꯕꯗꯤ ꯑꯣꯏꯗ꯭ꯔꯤ ꯍꯧꯖꯤꯛꯃꯛꯀꯤꯗꯤ꯫ ꯑꯗꯨ ꯀꯥꯏꯈꯤ ꯇꯥꯔꯒꯗꯤ, prevention is better than cure ꯀꯣ꯫ ꯑꯩꯈꯣꯏ ꯅꯥꯗ꯭ꯔꯤꯉꯩꯗ ꯍꯤꯗꯥꯛ ꯊꯥꯍꯧꯁꯤ, ꯂꯥꯏꯌꯦꯡꯊꯣꯛꯁꯤ꯫ ꯃꯁꯤ ꯑꯩꯈꯣꯏ ꯑꯅꯥꯕꯁꯤ ꯀꯔꯤ ꯍꯥꯏꯇꯥꯔꯦ, ꯁꯣꯏꯗꯅ ꯑꯩꯈꯣꯏ ꯀꯦꯟꯁꯔ ꯂꯥꯏꯅꯥꯁꯤ ꯅꯥꯔꯅꯤ ꯍꯥꯏꯕꯁꯤ ꯈꯪꯗꯅ ꯂꯩꯔꯕ ꯄꯣꯠꯅꯤ꯫ ꯑꯗꯨꯅ ꯃꯗꯨ ꯐꯥꯔꯁ ꯁ꯭ꯇꯦꯖ ꯐꯥꯎꯕ ꯆꯪꯁꯤꯜꯂꯛꯇ꯭ꯔꯤꯉꯩꯗ ꯑꯩꯈꯣꯏ ꯍꯤꯗꯥꯛꯁꯦ ꯊꯥꯅꯕ ꯇꯧꯁꯤ, ꯅꯠꯇ꯭ꯔꯒꯗꯤ ꯀꯦꯟꯁꯔꯁꯦ ꯅꯥꯁꯤꯟꯈꯤꯕ ꯇꯥꯔꯒꯗꯤ ꯐꯅ ꯀꯦꯃꯣ ꯀꯥꯞꯄꯁꯨ ꯑꯃ ꯇꯧꯔꯁꯨ ꯑꯩꯈꯣꯏ ꯃꯗꯨ ꯀ꯭ꯌꯣꯔ ꯇꯧꯕ ꯉꯝꯃꯣꯏ, ꯂꯥꯌꯦꯡꯕ ꯉꯝꯃꯣꯏ ꯍꯥꯏꯕ ꯋꯥꯐꯝꯁꯦ ꯑꯩ ꯃꯌꯥꯝꯗ ꯑꯝꯇꯪ ꯊꯝꯖꯒꯦ꯫